ꯅꯨꯡꯁꯤꯔꯕ ꯏꯆꯤꯜ-ꯏꯅꯥꯎꯁꯤꯡ, ꯉꯁꯤꯒꯤ ꯀꯣꯟꯇꯦꯟꯠ ꯑꯁꯤꯗꯤ ꯅꯨꯄꯤꯁꯤꯡꯒꯤꯗꯃꯛꯇ ꯌꯥꯝꯅ ꯃꯔꯨꯑꯣꯏꯕ ꯀꯣꯟꯇꯦꯟꯠ ꯑꯃꯈꯛꯅꯤ꯫ ꯃꯔꯝꯗꯤ ꯍꯦꯛ ꯍꯪꯕꯗ ꯌꯥꯝꯅ ꯏꯀꯥꯏꯅꯒꯟꯕ ꯇꯣꯄꯤꯛ ꯑꯃꯈꯛꯅꯤ꯫ ꯑꯗꯨꯒ ꯃꯌꯥꯝꯅꯁꯨ ꯀꯃꯦꯟꯠꯗ ꯏꯇꯠ ꯇꯠꯇꯅ ꯑꯩꯉꯣꯟꯗ ꯃꯁꯤꯒꯤ ꯚꯤꯗꯤꯑꯣ ꯑꯁꯤ ꯁꯦꯝꯕꯤꯔꯛꯎ ꯍꯥꯏꯗꯨꯅ ꯀꯟꯅ ꯍꯥꯏꯖꯔꯛꯄ ꯀꯣꯟꯇꯦꯟꯠ ꯑꯃꯈꯛꯅꯤ꯫ ꯉꯁꯤ ꯑꯩꯈꯣꯏꯅ ꯈꯪꯃꯤꯟꯅꯒꯗꯧꯔꯤꯕ ꯑꯁꯤ ꯅꯤꯐꯥꯁꯀꯤ ꯃꯇꯥꯡꯗꯅꯤ꯫ ꯅꯤꯐꯥꯁꯀꯤ ꯃꯁꯂꯥꯁꯤꯡ ꯍꯥꯏꯖꯔꯛꯀꯗꯧꯔꯤꯕ ꯑꯁꯤ ꯕꯦꯁꯇꯤ ꯖꯦꯋꯔ ꯍꯥꯏꯕ ꯂꯥꯏꯔꯤꯛ ꯑꯗꯨꯗꯒꯤ ꯂꯧꯊꯣꯛꯆꯔꯛꯄꯅꯤ꯫ ꯅꯨꯡꯁꯤꯔꯕ ꯏꯆꯤꯜ-ꯏꯅꯥꯎꯁꯤꯡꯅ ꯂꯥꯏꯔꯤꯛ ꯑꯁꯤꯕꯨ ꯂꯩꯕꯤꯌꯨ ꯑꯃꯁꯨꯡ ꯂꯥꯏꯔꯤꯛ ꯑꯁꯤꯗꯒꯤ ꯀꯥꯟꯅꯕ ꯀꯌꯥ ꯂꯧꯕꯤꯌꯨ꯫ ꯍꯧꯖꯤꯛ ꯑꯩꯈꯣꯏ ꯄꯨꯟꯅ ꯅꯤꯐꯥꯁꯀꯤ ꯃꯁꯂꯥꯁꯤꯡ ꯑꯁꯤ ꯄꯨꯟꯅ ꯈꯪꯃꯤꯟꯅꯔꯁꯤ꯫ ꯑꯉꯥꯡ ꯄꯣꯛꯂꯕ ꯃꯇꯨꯡꯗ ꯃꯥꯡꯒꯤ ꯊꯣꯡꯗꯒꯤ ꯂꯥꯛꯂꯤꯕ ꯏ ꯑꯗꯨꯕꯨ ꯅꯤꯐꯥꯁ ꯀꯧꯏ꯫ ꯌꯥꯝꯂꯕꯗ ꯅꯤꯐꯥꯁ ꯂꯥꯛꯄꯒꯤ ꯃꯇꯝ ꯅꯨꯃꯤꯠ 90ꯅꯤ, ꯑꯗꯨꯒ ꯍꯟꯊꯕꯒꯤꯗꯤ ꯑꯀꯛꯅꯕ ꯃꯇꯝ ꯂꯩꯇꯦ꯫ ꯀꯅꯥꯒꯨꯝꯕꯤ ꯑꯃ ꯉꯥꯏꯍꯥꯛꯈꯛ ꯏ ꯂꯥꯛꯂꯝꯂꯒ ꯂꯦꯞꯈ꯭ꯔꯕꯁꯨ ꯃꯗꯨ ꯅꯤꯐꯥꯁꯅꯤ꯫ ꯑꯉꯥꯡ ꯎꯅꯔꯕ ꯃꯇꯨꯡꯗ ꯏ ꯁꯨꯡꯂꯥꯛ ꯂꯥꯛꯈꯤꯗ꯭ꯔꯕꯁꯨ ꯃꯍꯥꯛꯀꯤ ꯃꯊꯛꯇ ꯏꯔꯨꯖꯕ ꯋꯥꯖꯤꯕꯅꯤ꯫ ꯇꯪꯈꯥꯏꯗꯒꯤ ꯍꯦꯟꯅ ꯑꯉꯥꯡ ꯑꯗꯨ ꯊꯣꯛꯂꯛꯂꯕ ꯃꯄꯨꯡ ꯐꯥꯅꯗꯤ ꯊꯣꯛꯂꯛꯇ꯭ꯔꯤꯉꯩ ꯃꯇꯝꯗ ꯏ ꯂꯥꯛꯂꯕꯗꯤ ꯃꯗꯨ ꯅꯤꯐꯥꯁꯅꯤ꯫ ꯑꯗꯨꯒ ꯀꯔꯤꯒꯨꯝꯕ ꯇꯪꯈꯥꯏ ꯐꯥꯗꯅ ꯊꯣꯛꯂꯛꯇ꯭ꯔꯤꯉꯩ ꯃꯇꯝ ꯑꯗꯨꯗ ꯏ ꯂꯥꯛꯂꯕꯗꯤ ꯏꯁꯇꯤꯍꯥꯖꯥꯅꯤ꯫ ꯒ꯭ꯌꯥꯟ ꯇꯥꯅ ꯂꯩꯕ ꯑꯣꯏꯔꯕꯗꯤ ꯃꯇꯝ ꯑꯗꯨꯗꯁꯨ ꯅꯃꯥꯖ ꯁꯣꯟꯒꯗꯕꯅꯤ, ꯅꯠꯇ꯭ꯔꯕꯗꯤ ꯒꯨꯅꯥꯍꯒꯥꯔ ꯑꯣꯏꯒꯅꯤ꯫ ꯃꯁꯤ ꯅꯠꯇ꯭ꯔꯒꯅ ꯏꯁꯥꯔꯥꯗ ꯅꯃꯥꯖ ꯁꯣꯟꯒꯗꯕꯅꯤ, ꯀꯖꯥ ꯇꯧꯔꯣꯏꯗꯕꯅꯤ꯫ ꯑꯗꯨꯒ ꯀꯔꯤꯒꯨꯝꯕ ꯅꯃꯥꯖ ꯁꯣꯟꯕ ꯑꯗꯨꯗ ꯄꯣꯛꯀꯗꯧꯔꯤꯕ ꯑꯉꯥꯡ ꯑꯗꯨꯗ ꯈꯨꯗꯣꯡꯊꯤꯕ ꯊꯣꯛꯄ ꯌꯥꯏ ꯍꯥꯏꯕꯒꯤ ꯑꯀꯤꯕ ꯂꯩꯔꯕꯗꯤ ꯅꯃꯥꯖ ꯁꯣꯜꯂꯣꯏꯗꯕꯅꯤ꯫ ꯀꯅꯥꯒꯨꯝꯕꯤ ꯑꯃꯒꯤ ꯍꯃꯜ ꯅꯥꯎ ꯄꯨꯔꯤꯕ ꯑꯉꯥꯡ ꯑꯗꯨ ꯀꯥꯏꯗꯨꯅ ꯇꯥꯔꯛꯂꯕ ꯑꯃꯁꯨꯡ ꯑꯉꯥꯡ ꯑꯗꯨꯒꯤ ꯀꯌꯥꯠ ꯑꯃ ꯑꯅꯤ ꯁꯦꯝꯂꯕ ꯑꯣꯏꯔꯕꯗꯤ ꯃꯗꯨꯒꯤ ꯃꯇꯨꯡꯗ ꯂꯥꯛꯄ ꯏ ꯑꯗꯨ ꯅꯤꯐꯥꯁꯅꯤ꯫ ꯑꯗꯨꯒ ꯀꯌꯥꯠ ꯁꯦꯝꯗ꯭ꯔꯤꯕ ꯁꯥꯗꯨꯝ ꯑꯃꯒꯤ ꯃꯑꯣꯡꯗ ꯂꯩꯔꯤꯕ ꯑꯣꯏꯔꯕꯗꯤ ꯅꯤꯐꯥꯁ ꯅꯠꯇꯦ꯫ ꯑꯗꯨꯅ ꯂꯥꯛꯂꯤꯕ ꯑꯗꯨ ꯍꯩꯖꯗ ꯄꯥꯁꯤꯟꯕ ꯌꯥꯕ ꯑꯣꯏꯔꯒꯅ ꯍꯩꯖꯅꯤ ꯍꯥꯏꯅ ꯂꯧꯒꯅꯤ꯫ ꯍꯩꯖꯗ ꯄꯥꯕ ꯌꯥꯕ ꯑꯣꯏꯗꯕ, ꯈꯨꯗꯝ ꯑꯣꯏꯅ ꯅꯨꯃꯤꯠ 5ꯅꯤ ꯐꯥꯗꯅ ꯂꯥꯛꯄ ꯑꯣꯏꯔꯕ ꯅꯠꯇ꯭ꯔꯒ ꯐꯤ ꯁꯦꯡꯕ ꯃꯇꯝ ꯅꯨꯃꯤꯠ 15ꯅꯤ ꯐꯥꯗ꯭ꯔꯤꯕ ꯑꯣꯏꯔꯒꯅ ꯏ ꯑꯗꯨ ꯏꯁꯇꯤꯍꯥꯖꯥꯅꯤ꯫ ꯅꯤꯐꯥꯁꯀꯤ ꯂꯥꯛꯂꯤꯕ ꯏ ꯑꯗꯨ ꯅꯨꯃꯤꯠ 90ꯗꯒꯤ ꯍꯦꯜꯂꯕ ꯑꯗꯨꯒ ꯅꯨꯄꯤ ꯑꯗꯨꯒꯤ ꯑꯉꯥꯡ ꯄꯣꯛꯄ ꯃꯁꯤꯅ ꯑꯍꯥꯟꯕ ꯑꯣꯏꯔꯕꯗꯤ ꯅꯨꯃꯤꯠ 90ꯅꯤꯅ ꯅꯤꯐꯥꯁꯅꯤ, ꯑꯗꯨꯒ ꯑꯍꯦꯟꯕ ꯑꯗꯨꯅ ꯏꯁꯇꯤꯍꯥꯖꯥꯅꯤ꯫ ꯑꯗꯨꯅ ꯅꯨꯃꯤꯠ 90ꯅꯤꯒꯤ ꯃꯇꯨꯡꯗ ꯏꯔꯨꯖꯊꯣꯛꯂꯒ ꯅꯃꯥꯖ ꯁꯣꯜꯂꯒꯗꯕꯅꯤ꯫ ꯏ ꯂꯦꯞꯈꯤꯕ ꯉꯥꯏꯔꯣꯏꯗꯕꯅꯤ꯫ ꯑꯗꯨꯒ ꯑꯍꯥꯟꯕ ꯄꯣꯛꯄ ꯅꯠꯇ꯭ꯔꯕ ꯍꯥꯟꯅꯁꯨ ꯄꯣꯛꯈ꯭ꯔꯕ ꯑꯣꯏꯔꯕ ꯑꯃꯁꯨꯡ ꯅꯨꯃꯤꯠ ꯃꯁꯤꯡ ꯑꯁꯨꯛ ꯐꯥꯎꯕ ꯏ ꯂꯥꯛꯈꯤ ꯍꯥꯏꯕ ꯃꯍꯥꯛꯀꯤ ꯑꯥꯗꯠ ꯈꯪꯂꯕꯗꯤ ꯑꯥꯗꯠ ꯑꯗꯨ ꯐꯥꯎꯕꯅ ꯅꯤꯐꯥꯁꯅꯤ, ꯑꯍꯦꯟꯕ ꯑꯗꯨꯅ ꯏꯁꯇꯤꯍꯥꯖꯥꯅꯤ꯫ ꯅꯨꯄꯤ ꯑꯃꯒꯤ ꯅꯨꯃꯤꯠ 30ꯅꯤ ꯅꯤꯐꯥꯁ ꯂꯥꯛꯄꯒꯤ ꯑꯥꯗꯠꯅꯤ꯫ ꯍꯧꯖꯤꯛ ꯅꯨꯃꯤꯠ 30ꯅꯤ ꯍꯧꯈ꯭ꯔꯕꯁꯨ ꯏ ꯂꯥꯛꯂꯤ꯫ ꯃꯑꯣꯡ ꯑꯁꯤꯗ ꯃꯍꯥꯛ ꯏꯔꯨꯖꯕ ꯇꯧꯈꯤꯔꯣꯏ꯫ ꯀꯔꯤꯒꯨꯝꯕ ꯅꯨꯃꯤꯠ 90ꯅꯤ ꯁꯨꯕꯗ ꯏ ꯂꯦꯞꯈ꯭ꯔꯕꯗꯤ ꯄꯨꯝꯅꯃꯛ ꯑꯁꯤ ꯅꯤꯐꯥꯁꯅꯤ ꯍꯥꯏꯅ ꯂꯧꯒꯅꯤ꯫ ꯑꯗꯨꯒ ꯀꯔꯤꯒꯨꯝꯕ ꯅꯨꯃꯤꯠ 90ꯅꯤꯗꯒꯤꯁꯨ ꯍꯦꯟꯅ ꯏ ꯂꯥꯛꯂꯕꯗꯤ ꯁꯨꯞꯅꯒꯤ ꯅꯨꯃꯤꯠ 30ꯅꯤ ꯑꯗꯨꯅ ꯅꯤꯐꯥꯁꯅꯤ, ꯑꯇꯩꯅ ꯏꯁꯇꯤꯍꯥꯖꯥꯅꯤ꯫ ꯃꯔꯝ ꯑꯁꯤꯅ ꯈꯨꯗꯛꯇ ꯃꯍꯥꯛ ꯏꯔꯨꯖꯒꯗꯕꯅꯤ ꯑꯃꯁꯨꯡ ꯅꯨꯃꯤꯠ 10ꯅꯤꯒꯤ ꯅꯃꯥꯖ ꯀꯖꯥ ꯁꯤꯡꯗꯣꯛꯀꯗꯕꯅꯤ꯫ ꯅꯨꯃꯤꯠ 90ꯅꯤ ꯁꯨꯗ꯭ꯔꯤꯉꯩꯗ ꯅꯤꯐꯥꯁꯀꯤ ꯏ ꯂꯦꯞꯈ꯭ꯔꯕꯗꯤ ꯈꯨꯗꯛꯇ ꯒꯨꯁꯜ ꯇꯧꯊꯣꯛꯂꯒ ꯅꯃꯥꯖ ꯁꯣꯟꯕ ꯍꯧꯔꯒꯗꯕꯅꯤ꯫ ꯑꯗꯨꯒ ꯀꯔꯤꯒꯨꯝꯕ ꯒꯨꯁꯜ ꯇꯧꯕꯗ ꯅꯥ ꯌꯦꯛꯀꯗꯕ ꯑꯣꯏꯔꯕꯗꯤ ꯇꯩꯃꯨꯝ ꯇꯧꯔꯒ ꯁꯣꯟꯒꯗꯕꯅꯤ, ꯅꯃꯥꯖ ꯀꯖꯥ ꯑꯣꯏꯍꯜꯂꯣꯏꯗꯕꯅꯤ꯫ ꯅꯤꯐꯥꯁ ꯂꯥꯛꯄꯗꯁꯨ ꯅꯃꯥꯖ ꯃꯥꯐ ꯑꯣꯏ, ꯔꯣꯖꯥꯗꯤ ꯑꯣꯏꯗꯦ, ꯀꯖꯥ ꯇꯧꯒꯗꯕꯅꯤ꯫ ꯊꯥ 6ꯀꯤ ꯃꯅꯨꯡꯗ ꯑꯉꯥꯡ 2 ꯃꯊꯪ ꯄꯣꯛꯂꯕꯗꯤ ꯅꯤꯐꯥꯁꯀꯤ ꯃꯇꯝ ꯑꯍꯥꯟꯕ ꯑꯉꯥꯡꯗꯒꯤ ꯂꯧꯒꯅꯤ꯫ ꯑꯗꯨꯒ ꯑꯅꯤꯁꯨꯕ ꯑꯉꯥꯡ ꯑꯗꯨ ꯅꯨꯃꯤꯠ 10ꯅꯤ, 10ꯅꯤ ꯅꯠꯇ꯭ꯔꯒ ꯊꯥ 1-2ꯒꯤ ꯃꯇꯨꯡꯗ ꯄꯣꯛꯄ ꯑꯣꯏꯔꯕꯗꯤ ꯑꯅꯤꯁꯨꯕ ꯑꯉꯥꯡꯗꯒꯤ ꯅꯤꯐꯥꯁꯀꯤ ꯍꯤꯁꯥꯞ ꯇꯧꯔꯔꯣꯏ꯫ ꯍꯩꯖ ꯅꯠꯇ꯭ꯔꯒ ꯅꯤꯐꯥꯁ ꯂꯥꯛꯂꯤꯕꯤ ꯅꯨꯄꯤ ꯑꯃꯁꯨꯡ ꯃꯁꯥ ꯁꯦꯡꯗꯕ ꯍꯥꯏꯕꯗꯤ ꯒꯨꯁꯜ ꯋꯥꯖꯤꯕ ꯑꯣꯏꯕ ꯃꯤ ꯑꯗꯨꯅ ꯃꯁꯖꯤꯗꯇ ꯆꯪꯕ, ꯕꯩꯇꯨꯜꯂꯥꯍꯒꯤ ꯇꯋꯥꯐ ꯇꯧꯕ, ꯀꯨꯔꯥꯟ ꯁꯔꯤꯐ ꯁꯣꯟꯕ ꯑꯃꯁꯨꯡ ꯁꯣꯛꯄ ꯌꯥꯗꯦ꯫ ꯑꯗꯨꯝ ꯑꯣꯏꯅꯃꯛ ꯀꯨꯔꯥꯟ ꯁꯔꯤꯐ ꯑꯗꯨ ꯔꯨꯃꯥꯜꯅ ꯌꯣꯝꯁꯤꯟꯕ ꯑꯣꯏꯔꯕ ꯅꯠꯇ꯭ꯔꯒ ꯐꯤꯅ ꯈꯥꯎꯅ ꯇꯨꯔꯒ ꯃꯅꯨꯡꯗ ꯍꯥꯞꯆꯤꯜꯂꯤꯕ ꯑꯣꯏꯔꯕ, ꯂꯈꯨꯝ ꯑꯊꯥꯕ ꯑꯗꯨꯒ ꯇꯥꯏꯁꯤꯟꯅꯕ ꯑꯣꯏꯗꯕ ꯍꯥꯏꯕꯗꯤ ꯈꯥꯎ ꯑꯗꯨ ꯂꯧꯊꯣꯛꯄ ꯌꯥꯕ ꯑꯣꯏꯕ ꯃꯑꯣꯡ ꯑꯁꯤꯗꯗꯤ ꯀꯨꯔꯥꯟ ꯁꯔꯤꯐꯄꯨ ꯁꯣꯛꯄ ꯑꯃꯁꯨꯡ ꯊꯥꯡꯒꯠꯄ ꯌꯥꯏ꯫ ꯋꯨꯖꯨ ꯌꯥꯎꯗꯕ ꯃꯤꯁꯛꯅꯁꯨ ꯀꯨꯔꯥꯟ ꯁꯔꯤꯐ ꯁꯣꯛꯄ ꯌꯥꯗꯦ꯫ ꯑꯗꯨꯝ ꯑꯣꯏꯅꯃꯛ ꯆꯤꯟꯐꯥꯅ ꯁꯣꯟꯕꯗꯤ ꯌꯥꯏ꯫ ꯄꯩꯁꯥꯗ ꯅꯠꯇ꯭ꯔꯒ ꯄ꯭ꯂꯦꯠꯇ ꯅꯠꯇ꯭ꯔꯒ ꯇꯧꯋꯤꯖꯇ ꯅꯠꯇ꯭ꯔꯒ ꯀꯔꯤꯒꯨꯝꯕ ꯄꯣꯠꯁꯛ ꯑꯃꯗ ꯀꯨꯔꯥꯟꯒꯤ ꯑꯌꯥꯠ ꯏꯔꯤꯕ ꯑꯣꯏꯔꯕꯗꯤ ꯃꯗꯨꯁꯨ ꯍꯥꯏꯖꯈ꯭ꯔꯤꯕ ꯃꯤꯑꯣꯏꯁꯤꯡ ꯑꯁꯤꯅ ꯁꯣꯛꯄ ꯌꯥꯗꯦ꯫
ꯑꯗꯨꯃꯥꯏꯅꯃꯛ ꯈꯥꯎ ꯅꯠꯇ꯭ꯔꯒ ꯄꯥꯇ꯭ꯔ ꯑꯃꯗ ꯌꯥꯎꯕ ꯑꯣꯏꯔꯕꯗꯤ ꯈꯥꯎ ꯑꯃꯁꯨꯡ ꯄꯥꯇ꯭ꯔ ꯑꯗꯨꯕꯨ ꯁꯣꯛꯄ ꯑꯃꯁꯨꯡ ꯊꯥꯡꯒꯠꯄ ꯌꯥꯏ꯫ ꯂꯤꯠꯂꯤꯕ ꯐꯨꯔꯤꯠꯀꯤ ꯐꯤꯖꯤꯅ ꯅꯠꯇ꯭ꯔꯒ ꯏꯜꯂꯤꯕ ꯐꯤꯒꯤ ꯐꯤꯖꯤꯅ ꯀꯨꯔꯥꯟ ꯁꯔꯤꯐ ꯄꯥꯏꯕ ꯑꯃꯁꯨꯡ ꯊꯥꯡꯒꯠꯄ ꯌꯥꯗꯦ꯫ ꯍꯛꯆꯥꯡꯗꯒꯤ ꯇꯣꯉꯥꯟꯕ ꯐꯤ ꯈꯨꯗꯝ ꯑꯣꯏꯅ ꯔꯨꯃꯥꯜꯅ ꯆꯤꯡꯕꯅ ꯄꯥꯏꯔꯒ ꯊꯥꯡꯒꯠꯄꯗꯤ ꯌꯥꯏ꯫ ꯀꯂꯤꯃꯥ ꯑꯃꯁꯨꯡ ꯗꯔꯨꯗ ꯁꯔꯤꯐ ꯁꯣꯟꯕ, ꯑꯜꯂꯥꯍꯒꯤ ꯃꯤꯡ ꯂꯧꯕ ꯑꯃꯁꯨꯡ ꯖꯤꯀꯔ ꯇꯧꯕ, ꯏꯁꯇꯤꯒꯐꯥꯔ ꯁꯣꯟꯕ ꯅꯠꯇ꯭ꯔꯒ ꯑꯇꯩ ꯑꯇꯣꯞꯄ ꯋꯥꯖꯤꯐꯥ ꯁꯣꯟꯕ ꯌꯥꯏ꯫ ꯍꯩꯖ ꯂꯥꯛꯂꯤꯉꯩ ꯃꯇꯝꯗ ꯃꯨꯁꯇꯍꯕ ꯑꯣꯏꯕ ꯋꯥꯐꯝ ꯑꯃꯅ ꯅꯃꯥꯖꯒꯤ ꯃꯇꯝꯗ ꯋꯨꯖꯨ ꯇꯧꯔꯒ ꯑꯁꯦꯡꯕ ꯃꯐꯝ ꯑꯃꯗ ꯉꯥꯏꯍꯥꯛꯇꯪ ꯐꯝꯗꯨꯅ ꯑꯜꯂꯥꯍ ꯑꯜꯂꯥꯍ ꯁꯣꯟꯕ ꯐꯩ꯫ ꯃꯁꯤꯅ ꯅꯃꯥꯖꯒꯤ ꯍꯩꯅꯕꯤ ꯃꯥꯡꯈꯤꯗꯅꯕ ꯑꯃꯁꯨꯡ ꯁꯦꯡꯂꯕ ꯃꯇꯨꯡꯗ ꯅꯃꯥꯖꯗꯒꯤ ꯇꯟꯊꯈꯤꯗꯅꯕ ꯃꯔꯝ ꯑꯣꯏꯍꯜꯂꯤ꯫ ꯀꯅꯥꯒꯨꯝꯕ ꯑꯃ ꯒꯨꯁꯜ ꯋꯥꯖꯤꯕ ꯑꯣꯏꯔꯦ, ꯍꯧꯖꯤꯛ ꯃꯍꯥꯛ ꯏꯔꯨꯖꯗ꯭ꯔꯤꯉꯩꯗ ꯍꯩꯖ ꯂꯥꯛꯂꯦ, ꯑꯗꯨ ꯑꯣꯏꯔꯕꯗꯤ ꯒꯨꯁꯜ ꯋꯥꯖꯤꯕ ꯑꯣꯏꯔꯔꯣꯏ꯫ ꯍꯩꯖ ꯂꯦꯞꯈ꯭ꯔꯕ ꯃꯇꯨꯡꯗ ꯏꯔꯨꯖꯔꯒꯗꯕꯅꯤ꯫ ꯒꯨꯁꯜ ꯑꯃꯈꯛꯅ ꯑꯅꯤꯃꯛꯀꯤ ꯌꯥꯔꯦ꯫ ꯀꯅꯥꯒꯨꯝꯕꯤ ꯑꯃ ꯑꯉꯥꯡ ꯎꯅꯔꯤ, ꯑꯉꯥꯡ ꯑꯗꯨ ꯂꯣꯏꯅꯃꯛ ꯊꯣꯛꯂꯛꯇ꯭ꯔꯤ, ꯈꯔꯗꯤ ꯊꯣꯛꯂꯛꯂꯦ, ꯈꯔꯅ ꯃꯅꯨꯡꯗ ꯂꯩꯔꯤ꯫ ꯐꯤꯕꯝ ꯑꯁꯤꯗ ꯅꯨꯄꯤ ꯑꯗꯨ ꯒ꯭ꯌꯥꯟ ꯇꯥꯅ ꯂꯩꯕ ꯑꯣꯏꯔꯕꯗꯤ ꯅꯃꯥꯖ ꯁꯣꯟꯕ ꯐꯔꯖꯅꯤ, ꯀꯖꯥ ꯇꯧꯕ ꯌꯥꯗꯦ꯫ ꯑꯗꯨꯝ ꯑꯣꯏꯅꯃꯛ ꯅꯃꯥꯖ ꯁꯣꯟꯕꯗ ꯑꯉꯥꯡ ꯑꯗꯨ ꯁꯤ ꯅꯥꯒꯗ꯭ꯔꯥ ꯍꯥꯏꯕꯒꯤ ꯑꯀꯤꯕ ꯂꯩꯔꯕꯗꯤ ꯅꯃꯥꯖ ꯑꯗꯨ ꯀꯖꯥ ꯇꯧꯕ ꯌꯥꯏ꯫ ꯃꯑꯣꯡ ꯑꯁꯨꯝꯅ ꯆꯥꯕꯣꯛꯄꯤ ꯅꯨꯄꯤ ꯑꯗꯨꯅ ꯅꯃꯥꯖ ꯁꯣꯜꯂꯤꯉꯩ ꯑꯉꯥꯡ ꯑꯗꯨ ꯁꯣꯏ ꯉꯥꯝꯕ ꯊꯣꯛꯀꯅꯤ ꯈꯜꯂꯕꯗꯤ ꯃꯍꯥꯛꯁꯨ ꯅꯃꯥꯖ ꯀꯖꯥ ꯇꯧꯕ ꯌꯥꯏ꯫ ꯃꯁꯤ ꯑꯣꯏꯔꯒꯁꯨ ꯅꯃꯥꯖ ꯑꯗꯨ ꯑꯊꯨꯕꯗ ꯀꯖꯥ ꯁꯤꯡꯗꯣꯛꯀꯗꯕꯅꯤ, ꯍꯥꯏꯕꯗꯤ ꯆꯥꯕꯣꯛꯄꯤ ꯑꯗꯨꯅ ꯇꯉꯥꯏ ꯐꯗꯅ ꯊꯕꯛꯁꯤꯡ ꯂꯣꯏꯁꯤꯜꯂꯕ ꯃꯇꯨꯡ ꯑꯃꯁꯨꯡ ꯑꯉꯥꯡ ꯃꯃꯥꯅ ꯃꯁꯥ ꯁꯦꯡꯕꯒ ꯄꯟꯊꯕ ꯇꯧꯗꯨꯅ ꯀꯖꯥ ꯁꯤꯡꯗꯣꯛꯀꯗꯕꯅꯤ꯫